ꯅꯣꯔꯠ ꯏꯁꯀꯤ ꯁ꯭ꯇꯦꯠ ꯑꯃ ꯑꯅꯤ ꯅꯠꯇꯅ ꯁ꯭ꯇꯦꯠ ꯑꯇꯩꯗꯒꯤ Armed Forces Special Powers Act, ꯑꯐꯁꯄꯥ, ꯃꯊꯪ ꯆꯍꯤ ꯐꯥꯎꯕꯗ ꯃꯄꯨꯡ ꯐꯥꯅ ꯂꯧꯊꯣꯛꯂꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯔꯤ꯫ ꯋꯥꯐꯝ ꯑꯁꯤ ꯅ꯭ꯌꯨ ꯗꯦꯜꯂꯤꯗ ꯉꯔꯥꯡ ꯁꯦꯟꯇꯔ, ꯑꯁꯥꯝ ꯑꯃꯗꯤ ꯅꯥꯒꯥꯂꯦꯟꯗꯒꯤ ꯑꯣꯏꯕ ꯇ꯭ꯔꯤꯄꯥꯔꯇꯥꯏꯠ MoUꯗ ꯈꯨꯠꯌꯦꯛ ꯄꯤꯅꯕꯒꯤ ꯊꯧꯔꯝ ꯑꯃꯗ ꯐꯣꯡꯗꯣꯛꯈꯤꯕꯅꯤ꯫ ꯑꯃꯤꯠ ꯁꯥꯍꯅ ꯃꯈꯥ ꯇꯥꯅ ꯑꯋꯥꯡ ꯅꯣꯡꯄꯣꯛ ꯂꯝꯗꯝꯒꯤ ꯑꯣꯏꯅ ꯄꯤꯁ ꯑꯃꯗꯤ ꯁ꯭ꯇꯦꯕꯤꯂꯤꯇꯤ ꯍꯦꯟꯒꯠꯂꯛꯂꯤꯕ ꯑꯁꯤꯒꯤ ꯌꯦꯡꯂꯒ ꯑꯐꯁꯄꯥ ꯂꯧꯊꯣꯛꯅꯕ ꯋꯥꯔꯦꯞ ꯑꯁꯤ ꯂꯧꯔꯛꯄꯅꯤ ꯍꯥꯏꯈꯤ꯫ ꯁꯦꯟꯇꯔ, ꯑꯁꯥꯝ ꯑꯃꯗꯤ ꯅꯥꯒꯥꯂꯦꯟꯗꯒꯤ ꯃꯔꯛꯇ ꯄꯤꯅꯈꯤꯕ ꯇ꯭ꯔꯤꯄꯥꯔꯇꯥꯏꯠ MoU ꯑꯗꯨꯗ ꯑꯁꯥꯝ ꯅꯥꯒꯥꯂꯦꯟ ꯕꯣꯔꯗꯔꯒꯤ ꯁ꯭ꯀ꯭ꯋꯦꯔ ꯀꯤꯂꯣꯃꯤꯇꯔ 1000 ꯍꯦꯟꯕꯗ ꯑꯣꯏꯜ ꯑꯦꯟ ꯃꯤꯅꯔꯦꯜ ꯑꯦꯛꯁꯄ꯭ꯂꯣꯔꯦꯁꯟꯒꯤ ꯈꯨꯗꯣꯡꯆꯥꯕ ꯄꯤꯅꯕꯅꯤ꯫ ꯍꯥꯏꯔꯤꯕ ꯑꯣꯏꯜ ꯑꯦꯟ ꯃꯤꯅꯔꯦꯜ ꯑꯦꯛꯁꯄ꯭ꯂꯣꯔꯦꯁꯟꯒꯤ ꯊꯕꯛ ꯊꯧꯔꯝ ꯑꯁꯤ ꯂꯝꯒꯤ ꯆꯌꯦꯠꯅꯕꯅ ꯃꯔꯝ ꯑꯣꯏꯔꯒ ꯆꯍꯤ 30 ꯍꯦꯟꯅ ꯄꯟꯗꯨꯅ ꯂꯥꯛꯈꯤꯕꯅꯤ꯫ MoU ꯑꯁꯤꯒꯤ ꯃꯇꯥꯡꯗ ꯑꯃꯤꯠ ꯁꯥꯍꯅ ꯈꯣꯡꯊꯥꯡ ꯑꯁꯤꯅ ꯑꯋꯥꯡ ꯅꯣꯡꯄꯣꯛ ꯂꯝꯗꯝꯗ ꯏꯅꯔꯖꯤ ꯁꯦꯀ꯭ꯌꯨꯔꯤꯇꯤ ꯍꯦꯟꯒꯠꯍꯟꯕꯇ ꯅꯠꯇꯅ ꯏꯀꯣꯅꯣꯃꯤꯛ ꯒ꯭ꯔꯣꯊ ꯑꯃꯗꯤ ꯗꯦꯕꯂꯞꯃꯦꯟꯠ ꯄꯨꯔꯛꯄꯗ ꯆꯥꯎꯅ ꯈꯨꯗꯣꯡꯆꯥꯕ ꯑꯃ ꯑꯣꯏꯔꯒꯅꯤ꯫ ꯂꯣꯏꯅꯅ ꯀꯨꯝꯖꯥ 2019ꯗꯒꯤ ꯈꯨꯠꯌꯦꯛ ꯄꯤꯅꯈꯤꯕ ꯄꯤꯁ ꯑꯦꯀꯣꯔꯗ 12ꯅ ꯃꯔꯝ ꯑꯣꯏꯔꯒ ꯑꯋꯥꯡ ꯅꯣꯡꯄꯣꯛ ꯂꯝꯗꯝꯗ ꯚꯥꯏꯑꯣꯂꯦꯟꯁꯀꯤ ꯊꯕꯛ ꯊꯧꯔꯝ ꯆꯥꯗ 80 ꯍꯟꯊꯍꯟꯕ ꯉꯝꯂꯦ ꯍꯥꯏꯈꯤ꯫ MoUꯗ ꯈꯨꯠꯌꯦꯛ ꯄꯤꯅꯕꯒꯤ ꯊꯧꯔꯝ ꯑꯗꯨꯗ ꯌꯨꯅꯤꯌꯟ ꯄꯦꯇ꯭ꯔꯣꯂꯤꯌꯝ ꯃꯤꯅꯤꯁꯇꯔ ꯍꯔꯗꯤꯞ ꯁꯤꯡ ꯄꯨꯔꯤ, ꯅꯥꯒꯥꯂꯦꯟ ꯆꯤꯐ ꯃꯤꯅꯤꯁꯇꯔ ꯅꯦꯐ꯭ꯌꯨ ꯔꯤꯑꯣ ꯑꯃꯗꯤ ꯑꯁꯥꯝ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯁꯨ ꯁꯔꯨꯛ ꯌꯥꯈꯤ꯫ अफस्पा की परिधि छोटी होना, वो अपने आप में शांति का परिचायक है। और मुझे पूरा विश्वास है, एकाध राज्य छोड़कर, दो राज्य छोड़कर, हम अगले साल पूरे नॉर्थ ईस्ट से अफस्पा को समाप्त कर देंगे। और आज भी 80% से ज्यादा नॉर्थ ईस्ट का क्षेत्र अफस्पा से मुक्त हो गया है। नॉर्थ ईस्ट के एक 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 विवाद समाप्त होते जाए, चाहे बॉर्डर का हो, चाहे लॉ एंड ऑर्डर के तकलीफ का हो, जहां तक अलग अलग ग्रुप के समझौतों का है, वो भी समाप्त हो चुका है। 50% बॉर्डर के विवाद भी हमने सुलझा लिए हैं और आज एक नई शुरुआत हो रही है। ये उत्तर पूर्व के स्वर्णिम भविष्य के लिए बहुत, इससे हमें आशा भी रहती है और विश्वास भी बढ़ता है।